ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯆꯦꯅꯦꯜꯅ ꯏꯀꯣꯛ ꯅꯣꯝꯅ ꯈꯨꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯑꯀꯪꯕ ꯁꯝꯖꯤꯔꯩ ꯍꯥꯏꯔꯤꯕ ꯋꯥꯔꯤ ꯑꯗꯨꯒꯤ ꯃꯔꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯑꯃꯥꯏꯕꯤ ꯄꯦꯇ꯭ꯔꯨꯛꯂꯩꯒꯤ ꯊꯋꯥꯏꯅ ꯈꯨꯜ ꯂꯩꯀꯥꯏ ꯑꯗꯨꯗ ꯀꯣꯏꯆꯠ ꯆꯠꯇꯨꯅ ꯂꯩꯈꯤꯕ ꯑꯃꯗꯤ ꯂꯩꯀꯥꯏ ꯃꯌꯥꯝꯅ ꯍꯧꯔꯛꯇꯨꯅ ꯑꯃꯥꯏꯕꯤ ꯁꯨꯕꯥꯁꯤꯅꯤꯕꯨ ꯑꯉꯥꯡꯁꯤꯡ ꯍꯥꯏꯔꯤꯕ ꯃꯐꯝ ꯑꯗꯨꯗ ꯍꯥꯠꯈꯤꯕ ꯑꯃꯗꯤ ꯃꯍꯥꯛꯀꯤ ꯊꯋꯥꯏ ꯃꯤꯔꯦꯜ ꯑꯗꯣ ꯈꯨꯟꯒꯤ ꯂꯧꯀꯣꯜꯒꯤ ꯃꯇꯥꯏꯗ ꯂꯩꯕ ꯎꯃꯪ ꯋꯥꯃꯪ ꯑꯃꯗ ꯃꯍꯥꯛꯀꯤ ꯊꯋꯥꯏ ꯃꯤꯔꯦꯜ ꯑꯗꯨꯕꯨ ꯆꯐꯨ ꯑꯃꯗ ꯍꯥꯞꯆꯤꯟꯗꯨꯅ ꯐꯨꯝꯖꯤꯜꯂꯝꯃꯒ ꯃꯌꯥꯝꯅ ꯆꯠꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯆꯠꯊꯔꯛꯄ ꯁꯔꯨꯛꯇꯨ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯇꯥꯃꯤꯟꯅꯔꯁꯤ ꯊꯧꯗꯣꯛ ꯑꯁꯤꯒꯤ ꯃꯇꯨꯡ ꯆꯍꯤ ꯈꯔ ꯍꯧꯈ꯭ꯔꯦ ꯂꯩꯀꯥꯏ ꯑꯁꯤꯗ ꯇꯝꯅꯔꯝꯕ ꯑꯃꯗꯤ ꯂꯥꯏꯑꯣꯛ ꯇꯤꯜꯂꯣꯛꯄ ꯀꯔꯤꯁꯨ ꯇꯧꯔꯛꯈꯤꯗ꯭ꯔꯦ ꯅꯣꯡꯃ ꯑꯌꯨꯛ ꯑꯃ ꯊꯦꯝꯕꯨꯡ ꯑꯃꯥꯏꯕꯤ ꯄꯦꯇ꯭ꯔꯨꯛꯂꯩꯅ ꯁꯤꯈꯤꯕ ꯃꯐꯝ ꯑꯗꯨꯋꯥꯏꯗ ꯂꯧꯔꯤꯌꯥ ꯍꯥꯏꯕ ꯂꯥꯛꯂꯤ ꯑꯩꯅ ꯂꯧꯔꯤꯌꯥ ꯍꯥꯏꯕ ꯂꯥꯛꯂꯤꯕꯁꯤ ꯅꯍꯥꯟꯋꯥꯏ ꯃꯤ ꯁꯤꯈꯤꯕ ꯃꯐꯝꯅꯤꯁꯦ ꯈꯨꯔꯥ ꯃꯪꯂꯦꯝꯁꯤꯅꯅꯦ ꯑꯩꯕꯨ ꯃꯐꯝ ꯑꯁꯤꯗ ꯂꯧꯔꯤꯌꯥ ꯍꯥꯏꯕꯤꯌꯣꯅ ꯍꯦꯛꯇ ꯍꯥꯏꯔꯛꯏ ꯁꯤꯕꯨ ꯀꯝꯗꯧꯗꯧꯔꯤꯕ ꯖꯥꯠꯅꯣꯕ ꯈꯨꯜꯁꯤꯕꯨꯗꯤ ꯂꯥꯏ ꯇꯤꯟꯒꯤ ꯀꯔꯤꯁꯨ ꯃꯊꯤ ꯐꯣꯡꯗ꯭ꯔꯦꯗ ꯑꯗꯨꯅ ꯀꯩꯁꯨ ꯀꯤꯅꯤꯡꯉꯥꯏ ꯑꯣꯏꯗꯦꯗ ꯑꯁꯨꯝꯅ ꯈꯟꯅ ꯈꯟꯅ ꯂꯥꯛꯂꯒ ꯂꯧꯔꯤꯌꯥ ꯌꯥꯜꯂꯤ ꯃꯍꯥꯛꯅ ꯂꯥꯛꯄꯗꯗꯤ ꯂꯧꯕꯨꯛ ꯑꯗꯨꯗ ꯃꯈꯣꯏ ꯃꯤꯑꯣꯏ ꯀꯌꯥ ꯑꯃꯁꯨ ꯂꯧꯔꯤꯌꯥ ꯍꯥꯏꯕ ꯌꯥꯎ ꯅꯥꯄꯤ ꯄꯦꯡꯕ ꯌꯥꯎ ꯇꯧꯗꯨꯅ ꯂꯩꯔꯝꯂꯤ ꯃꯗꯨ ꯎꯕꯗ ꯊꯦꯝꯕꯨꯡꯗꯣ ꯀꯤꯕ ꯈꯔ ꯐꯗꯨꯅ ꯃꯥꯁꯨ ꯂꯧꯔꯤꯌꯥ ꯍꯥꯏꯕꯗꯣ ꯍꯧꯔꯤ ꯑꯁꯨꯝꯅ ꯑꯁꯨꯝ ꯂꯧꯔꯤꯌꯥ ꯍꯥꯏꯔꯛꯄꯗ ꯃꯣꯡꯁꯣꯡ ꯑꯃꯗ ꯁꯝꯖꯤꯔꯩ ꯑꯃ ꯇꯥꯔꯝꯕꯗꯨ ꯊꯦꯡꯅꯔꯤ ꯁꯝꯖꯤꯔꯩꯗꯨ ꯑꯁꯨꯛꯀꯤ ꯃꯇꯤꯛ ꯐꯖꯩ ꯌꯦꯡꯕꯗ ꯄꯨꯛꯅꯤꯡ ꯁꯨꯝꯍꯠꯂꯤ ꯃꯗꯨ ꯎꯕꯗ ꯊꯦꯝꯕꯨꯡꯅ ꯁꯝꯖꯤꯔꯩꯅꯤꯅꯦ ꯃꯁꯤꯗꯤ ꯁꯅꯥꯔꯩꯒꯤꯕꯨ ꯑꯣꯏꯍꯟꯒꯦ ꯑꯁꯨꯝꯅ ꯈꯜꯂꯒ ꯐꯨꯔꯤꯠꯈꯥꯎꯗ ꯍꯥꯞꯆꯤꯟꯈ꯭ꯔꯤ ꯃꯗꯨꯒꯤ ꯃꯇꯨꯡ ꯊꯦꯝꯕꯨꯡꯗꯣ ꯌꯨꯝꯗ ꯀꯥꯔꯛꯂꯤ ꯃꯥꯅ ꯍꯜꯂꯛꯂꯒ ꯁꯅꯥꯔꯩꯕꯨ ꯀꯟꯅ ꯀꯟꯅ ꯀꯧꯏ ꯃꯗꯨꯗ ꯁꯅꯥꯔꯩꯗꯣ ꯏꯄꯥ ꯄꯥꯈꯠꯅ ꯀꯩꯗꯧꯔꯒꯦ ꯍꯥꯏꯗꯨꯅ ꯃꯅꯤꯡꯂꯣꯝꯗꯒꯤ ꯆꯦꯜꯂꯛꯂꯤ ꯃꯗꯨꯗ ꯊꯦꯝꯕꯨꯡꯅ ꯁꯝꯖꯤꯔꯩ ꯑꯗꯣ ꯁꯅꯥꯔꯩꯗ ꯌꯦꯡꯍꯜꯂꯤ ꯃꯗꯨ ꯎꯕꯗ ꯁꯅꯥꯔꯩꯗꯣ ꯍꯣꯏ ꯃꯥꯏ ꯍꯥꯏꯗꯅ ꯁꯝꯖꯤꯔꯩ ꯑꯗꯨꯗ ꯃꯨꯟꯅ ꯌꯦꯡꯉꯤ ꯑꯗꯨꯒ ꯁꯝꯖꯤꯔꯩꯗꯣ ꯇꯞꯅ ꯂꯧꯁꯤꯟꯈ꯭ꯔꯤ ꯃꯗꯨꯒꯤ ꯃꯇꯨꯡ ꯃꯍꯥꯛ ꯏꯃꯨꯡ ꯆꯪꯈ꯭ꯔꯤ ꯃꯥꯒꯤ ꯅꯨꯄꯤꯒꯤ ꯃꯑꯣꯡ ꯑꯗꯨꯗ ꯊꯦꯝꯕꯨꯡꯗꯣ ꯍꯣꯏ ꯃꯥꯏ ꯍꯥꯏꯗ ꯁꯨꯃꯥꯡꯗ ꯂꯦꯞꯇꯨꯅ ꯌꯦꯡꯗꯨꯅ ꯂꯩꯍꯧꯈꯤ ꯅꯨꯃꯤꯠ ꯑꯗꯨꯒꯤ ꯅꯨꯃꯤꯗꯥꯡꯅꯤ ꯃꯇꯝꯗꯨ ꯑꯍꯤꯡꯒꯤ ꯄꯨꯡ 2 ꯍꯦꯜꯂꯛꯂꯤ ꯃꯇꯝ ꯑꯗꯨꯗ ꯊꯦꯝꯕꯨꯡꯗꯣ ꯃꯤꯀꯞ ꯊꯣꯔꯛꯂꯤ ꯃꯍꯥꯛꯅ ꯃꯤꯀꯞ ꯊꯣꯔꯛꯄꯗꯗꯤ ꯁꯅꯥꯔꯩ ꯑꯗꯣ ꯂꯩꯔꯝꯗ꯭ꯔꯦ ꯃꯁꯤꯗꯒꯤ ꯃꯍꯥꯛꯅ ꯁꯅꯥꯔꯩꯕꯨ ꯀꯧꯗꯨꯅ ꯃꯄꯥꯟꯂꯣꯝꯗ ꯑꯁꯨꯝ ꯊꯣꯔꯛꯂꯤ ꯃꯇꯝ ꯑꯗꯨꯗ ꯁꯅꯥꯔꯩꯗꯣ ꯊꯦꯝꯕꯨꯡꯅ ꯉꯁꯥꯏ ꯈꯨꯜꯂꯛꯄ ꯁꯝꯖꯤꯔꯩ ꯑꯗꯨ ꯃꯀꯣꯛꯇ ꯊꯦꯠꯂꯒ ꯃꯥꯡꯒꯣꯜꯂꯣꯝꯗꯒꯤ ꯆꯪꯉꯛꯂꯤ ꯃꯗꯨ ꯎꯕꯗ ꯊꯦꯝꯕꯨꯡꯗꯣ ꯁ꯭ꯋꯥꯏ ꯂꯥꯎꯏ ꯃꯗꯨꯗ ꯃꯍꯥꯛꯅ ꯁꯅꯥꯔꯩ ꯁꯅꯥꯔꯩ ꯍꯥꯏꯗꯨꯅ ꯀꯧꯏ ꯑꯗꯨꯕꯨ ꯁꯅꯥꯔꯩ ꯄꯥꯎꯈꯨꯝ ꯑꯃꯠꯇ ꯄꯤꯔꯛꯇꯅ ꯇꯨꯃꯤꯟꯅ ꯆꯪꯈ꯭ꯔꯤ ꯑꯗꯨꯒ ꯐꯃꯨꯡꯗ ꯍꯤꯞꯇꯨꯅ ꯇꯨꯃꯤꯟꯅ ꯂꯩꯈ꯭ꯔꯤ ꯇꯧꯔꯛꯂꯤꯕ ꯁꯅꯥꯔꯩꯒꯤ ꯃꯑꯣꯡ ꯑꯗꯨꯗ ꯊꯦꯝꯕꯨꯡꯗꯣ ꯌꯥꯝꯅ ꯀꯤꯕ ꯍꯥꯏꯕꯗꯣ ꯑꯣꯏꯔꯤ ꯃꯁꯤꯗꯒꯤ ꯃꯍꯥꯛꯁꯨ ꯇꯨꯃꯤꯟꯅ ꯊꯣꯡ ꯑꯗꯣ ꯂꯣꯟꯁꯤꯜꯂꯒ ꯐꯃꯨꯡꯗ ꯇꯞꯅ ꯀꯥꯈꯠꯂꯒ ꯇꯨꯝꯈ꯭ꯔꯤ ꯃꯇꯝꯗꯣ ꯑꯁꯨꯝ ꯍꯧꯈꯤꯗꯨꯅ ꯅꯣꯡ ꯄꯨꯡꯉꯥꯟ ꯉꯥꯜꯂꯤ ꯊꯦꯝꯕꯨꯡꯗꯨ ꯃꯤꯀꯞ ꯊꯣꯔꯛꯂꯤ ꯃꯍꯥꯛꯅ ꯃꯤꯀꯞ ꯊꯣꯔꯛꯄꯗ ꯁꯅꯥꯔꯩꯗꯨ ꯑꯃꯨꯛꯀꯁꯨ ꯂꯩꯔꯝꯗ꯭ꯔꯤ ꯃꯁꯤꯗꯒꯤ ꯃꯍꯥꯛ ꯐꯨꯛ ꯍꯧꯒꯠꯇꯨꯅ ꯁꯅꯥꯔꯩꯕꯨ ꯀꯣꯏꯀꯧ ꯀꯧꯗꯨꯅ ꯃꯄꯥꯟꯗ ꯊꯣꯔꯛꯏ ꯃꯇꯝ ꯑꯗꯨꯗ ꯁꯅꯥꯔꯩꯗꯣ ꯄꯨꯈ꯭ꯔꯤꯗꯒꯤ ꯏꯔꯨꯖꯕ ꯂꯣꯏꯗꯨꯅ ꯂꯥꯛꯂꯤ ꯃꯗꯨꯗ ꯊꯦꯝꯕꯨꯡꯗꯨ ꯋꯥ ꯑꯃꯠꯇ ꯉꯥꯡꯗ ꯁꯅꯥꯔꯩꯗ ꯇꯨꯃꯤꯟꯅ ꯂꯦꯞꯇꯨꯅ ꯌꯦꯡꯉꯤ ꯃꯗꯨꯗ ꯁꯅꯥꯔꯩꯅ ꯀꯩꯅꯣ ꯑꯩꯁꯤꯕꯨ ꯑꯃꯨꯛꯇ ꯎꯗ꯭ꯔꯤꯕꯗꯧꯅ ꯑꯗꯨꯛ ꯃꯨꯟꯅ ꯌꯦꯡꯂꯤꯕꯗꯨꯕꯨ ꯀꯔꯤꯒꯤꯅꯣ ꯑꯗꯨꯏ ꯅꯠꯇꯦꯅꯦ ꯅꯪꯅ ꯉꯔꯥꯡ ꯑꯍꯤꯡ ꯁꯝꯖꯤꯔꯩ ꯑꯃ ꯊꯦꯠꯆꯤꯜꯂꯒ ꯆꯠꯂꯨꯔꯤꯕꯗꯨꯕꯨ ꯀꯗꯥꯏꯗꯅꯣ ꯍꯥꯏꯕꯅꯤꯗ ꯑꯩꯕꯨ ꯁꯝꯖꯤꯔꯩ ꯊꯦꯠꯆꯤꯜꯂꯒ ꯑꯍꯤꯡ ꯀꯣꯏꯆꯠ ꯆꯠꯂꯦ ꯍꯥꯏꯕ ꯑꯗꯣ ꯅꯪꯗꯤ ꯀꯣꯛ ꯐꯥꯕ ꯌꯥꯗ꯭ꯔꯣ ꯑꯌꯨꯛꯁꯤꯗ ꯐꯥꯒꯤꯅꯤ ꯀꯥꯏꯅ ꯍꯟꯗꯣꯛꯎꯁꯦ ꯑꯩ ꯏꯃꯥ ꯍꯣꯏꯗꯅ ꯆꯠꯀꯗꯧꯔꯤꯕꯅꯤ ꯆꯥꯛ ꯊꯣꯡꯕ ꯊꯦꯡꯂꯦꯕ ꯑꯁꯣꯝꯅ ꯍꯥꯏꯔꯝꯂꯒ ꯁꯅꯥꯔꯩꯗꯨ ꯏꯃꯨꯡꯗ ꯆꯪꯈ꯭ꯔꯤ ꯁꯅꯥꯔꯩꯗꯤ ꯉꯔꯥꯡ ꯑꯍꯤꯡ ꯃꯥꯅ ꯇꯧꯈꯤꯕꯁꯤꯡ ꯑꯗꯣ ꯑꯃꯠꯇ ꯅꯤꯡꯁꯤꯡꯗ꯭ꯔꯤ ꯃꯁꯤꯗꯒꯤ ꯊꯦꯝꯕꯨꯡꯁꯨ ꯏꯃꯨꯡꯗ ꯄ꯭ꯔꯞ ꯆꯪꯉꯛꯏ ꯑꯗꯨꯒ ꯌꯥꯝꯅ ꯊꯨꯅ ꯃꯃꯥꯏ ꯃꯃꯤꯠ ꯇꯥꯊꯣꯛꯂꯒ ꯀꯗꯥꯏꯗꯅꯣ ꯑꯃꯗ ꯆꯠꯈ꯭ꯔꯤ ꯑꯁꯨꯝꯅ ꯊꯦꯝꯕꯨꯡꯅ ꯑꯁꯨꯝ ꯂꯥꯛꯄꯅ ꯑꯃꯥꯏꯕ ꯍꯦꯝꯆꯟꯗ꯭ꯔ ꯍꯣꯏꯒꯤ ꯊꯣꯡꯒꯥꯜ ꯌꯧꯔꯛꯇꯨꯅ ꯑꯃꯥꯏꯕ ꯍꯦꯝꯆꯟꯗ꯭ꯔꯒ ꯋꯥꯔꯤ ꯋꯥꯇꯥꯏ ꯀꯌꯥ ꯑꯃ ꯁꯥꯟꯅꯔꯤ ꯃꯗꯨꯗ ꯍꯦꯝꯆꯟꯗ꯭ꯔꯅ ꯑꯗꯨꯅ ꯇꯥꯗ ꯏꯇꯩꯃ ꯁꯅꯥꯔꯩꯁꯦ ꯑꯃꯥꯏꯕꯤ ꯄꯦꯇ꯭ꯔꯨꯛꯂꯩꯒꯤ ꯊꯋꯥꯏ ꯆꯪꯂꯦ ꯑꯗꯨꯅ ꯑꯍꯤꯡ ꯃꯊꯤ ꯐꯣꯡꯂꯛꯀꯅꯤ ꯉꯔꯥꯡꯁꯨ ꯑꯩꯒꯤ ꯌꯨꯝꯗ ꯂꯥꯛꯂꯝꯃꯤ ꯇꯥꯗ ꯑꯋꯣꯏꯔꯅꯤ ꯏꯕꯨꯡꯉꯣ ꯉꯥꯏꯈꯣ
ꯑꯍꯤꯡꯗꯔꯣ ꯏꯕꯨꯡꯉꯣ? ꯃꯥꯅꯤ ꯇꯥꯗ. ꯑꯣ, ꯀꯔꯤ ꯍꯥꯏꯔꯝꯂꯤꯕ ꯃꯥꯗꯤ? ꯀꯔꯤ ꯍꯥꯏꯔꯝꯃꯤ? ꯑꯩꯁꯤ ꯍꯥꯠꯂꯅꯤ ꯀꯥꯏꯅ ꯍꯥꯏꯔꯝꯕ꯭ꯔꯅꯤ ꯏꯕꯨꯡꯉꯣ ꯅꯪꯕꯣ? ꯇꯥꯗꯅ ꯈꯜꯂꯤꯕꯗꯨ ꯂꯣꯏꯅꯃꯛ ꯇꯥꯏꯌꯣꯟꯅꯔꯦ. ꯃꯥꯅ ꯉꯔꯥꯡ ꯂꯥꯛꯂꯝꯃꯤꯁꯤ ꯑꯇꯩꯒꯤ ꯑꯝꯇ ꯅꯠꯇꯦ ꯇꯥꯗ. ꯍꯧꯖꯤꯛ ꯈꯨꯜ ꯑꯁꯤꯗ ꯐꯠꯇ꯭ꯔꯕ ꯃꯍꯩ ꯌꯥꯝꯅ ꯍꯩꯕ ꯑꯃꯥꯏꯕ ꯑꯃ ꯂꯩ ꯍꯥꯏ. ꯃꯥꯅ ꯈꯨꯜ ꯑꯁꯤꯒꯤ ꯃꯤ ꯄꯨꯝꯅꯃꯛ ꯂꯣꯏꯅ ꯑꯋꯥꯐꯝꯗ ꯇꯥꯍꯟꯒꯗꯧꯔꯤ ꯍꯥꯏꯔꯤꯅꯦ ꯇꯥꯗ. ꯑꯗꯨꯗꯤ ꯏꯕꯨꯡꯉꯣ, ꯃꯥꯏꯕ ꯑꯗꯨ ꯀꯅꯥꯅꯣ? ꯏꯕꯨꯡꯉꯣꯕꯨ ꯈꯪꯕ꯭ꯔꯣ? ꯇꯥꯗ, ꯃꯃꯤꯡꯗꯨ ꯃꯥꯏꯇꯣꯟ ꯀꯧꯏ ꯍꯥꯏ ꯇꯥꯗ. ꯇꯥꯗꯕꯨ ꯈꯪꯕ꯭ꯔꯣ? ꯑꯃꯥꯏꯕ ꯃꯥꯏꯇꯣꯟ. ꯑꯣ, ꯃꯥ ꯑꯣꯏꯔꯦꯀꯣ ꯏꯕꯨꯡꯉꯣ. ꯍꯩ, ꯀꯔꯤꯒꯤ ꯈꯪꯗꯅꯤ? ꯐꯠꯈꯤꯗ꯭ꯔꯕ ꯍꯩꯈ꯭ꯔꯕ ꯃꯥꯏꯕꯅꯤꯅꯦ. ꯍꯟꯗꯛ ꯁꯤꯈꯤꯕ ꯃꯌꯥꯝꯅ ꯍꯥꯠꯈꯤꯕ ꯑꯃꯥꯏꯕꯤ ꯁꯨꯕꯥꯁꯤꯅꯤꯗꯨ ꯃꯥꯒ ꯄ꯭ꯔꯥꯟꯅꯤꯅꯦ. ꯃꯤꯅ ꯍꯥꯏꯅꯕꯗ ꯃꯈꯣꯏ ꯑꯅꯤꯒꯤ ꯑꯔꯣꯟꯕ ꯃꯆꯥ ꯑꯃ ꯄꯣꯛꯈꯤꯁꯨ ꯍꯥꯏ. ꯑꯗꯨꯕꯨꯅꯦ, ꯑꯉꯥꯡꯗꯣ ꯁꯣꯔꯦꯟ ꯑꯣꯏꯔꯛꯄꯗꯒꯤ ꯑꯃꯥꯏꯕ ꯃꯥꯏꯇꯣꯟꯅ ꯃꯉꯛ ꯂꯩꯊꯠꯂꯒ ꯍꯥꯠꯈꯤ ꯍꯥꯏꯅꯤꯅꯦ ꯏꯕꯨꯡꯉꯣ. ꯃꯗꯨ ꯄꯨꯝꯅꯃꯛ ꯑꯃꯥꯏꯕꯤ ꯁꯨꯕꯥꯁꯤꯅꯤꯒꯤ ꯅꯨꯄꯥꯅ ꯈꯪꯂꯛꯄꯗꯒꯤ ꯃꯥꯕꯨ ꯑꯃꯥꯏꯕ ꯃꯥꯏꯇꯣꯟꯅ ꯂꯣꯏꯁꯤꯟꯈꯤꯕꯅꯤ ꯍꯥꯏꯔꯤꯕꯅꯤ. ꯑꯣ, ꯑꯗꯨꯗꯤ ꯇꯥꯗ, ꯑꯃꯥꯏꯕ ꯃꯥꯏꯇꯣꯟꯁꯤ ꯐꯥꯔꯒ ꯋꯥꯍꯪ ꯄꯥꯎꯍꯪ ꯇꯧꯗꯕ ꯌꯥꯗ꯭ꯔꯦ. ꯀꯔꯤꯒꯤꯅꯣ ꯃꯥꯒ ꯂꯣꯏꯅꯗꯨꯅꯇ ꯂꯩꯔꯤꯕꯤ ꯑꯃꯥꯏꯕꯤ ꯁꯨꯕꯥꯁꯤꯅꯤꯅ ꯁꯤꯕꯗ ꯀꯔꯤꯒꯤ ꯉꯁꯤ ꯐꯥꯎꯕ ꯇꯨꯃꯤꯟꯅ ꯂꯩꯔꯤꯕꯅꯣ? ꯑꯩꯅ ꯅꯣꯡꯃ ꯑꯃꯥꯏꯕꯤ ꯁꯨꯕꯥꯁꯤꯅꯤꯒꯤ ꯌꯨꯝꯗꯒꯤ ꯊꯣꯔꯛꯄꯗ ꯁꯨꯕꯥꯁꯤꯅꯤꯒꯤ ꯌꯦꯅꯈꯥꯗ ꯃꯤ ꯑꯃ ꯂꯩꯁꯤꯟꯈꯤꯕꯗꯨ ꯃꯥ ꯁꯣꯏꯗꯅ ꯑꯣꯏꯔꯝꯕ ꯌꯥꯏ. ꯑꯗꯨꯗꯤ ꯑꯊꯨꯕ ꯃꯇꯝꯗ ꯑꯃꯥꯏꯕ ꯃꯥꯏꯇꯣꯟꯁꯤ ꯐꯥꯗꯕ ꯌꯥꯗ꯭ꯔꯦ ꯇꯥꯗ. ꯑꯗꯨꯗꯤ ꯏꯕꯨꯡꯉꯣ, ꯃꯇꯧ ꯀꯔꯝꯅ ꯃꯥꯕꯨ ꯐꯥꯒꯅꯤ? ꯇꯥꯗ, ꯏꯇꯩꯃ ꯁꯅꯥꯔꯩꯅ ꯉꯔꯥꯡ ꯍꯥꯏꯔꯝꯕꯒꯤ ꯃꯇꯨꯡꯏꯟꯅ ꯍꯌꯦꯡ ꯑꯃꯥꯏꯕ ꯃꯥꯏꯇꯣꯟꯅ ꯈꯨꯜ ꯑꯁꯤꯗ ꯉꯍꯥꯟꯃꯨꯛ ꯑꯩꯈꯣꯏꯅ ꯐꯨꯝꯈꯤꯕ ꯑꯃꯥꯏꯕꯤ ꯁꯨꯕꯥꯁꯤꯅꯤꯒꯤ ꯊꯋꯥꯏ ꯌꯥꯎꯕ ꯆꯐꯨ ꯑꯗꯨꯗꯒꯤ ꯑꯃꯥꯏꯕ ꯃꯥꯏꯇꯣꯟꯅ ꯁꯨꯕꯥꯁꯤꯅꯤꯒꯤ ꯊꯋꯥꯏ ꯑꯗꯣ ꯂꯧꯊꯣꯛꯀꯗꯧꯔꯤ, ꯑꯗꯨꯒ ꯈꯨꯟꯁꯤꯗ ꯊꯥꯖꯤꯜꯂꯛꯀꯗꯧꯔꯤ ꯍꯥꯏꯔꯤ. ꯑꯗꯨꯝꯅ ꯇꯧꯔꯛꯂꯕꯗꯤ ꯈꯨꯜꯒꯤ ꯃꯤ ꯄꯨꯝꯅꯃꯛ ꯂꯦꯞꯁꯤ ꯁꯤꯒꯗꯧꯔꯤꯕꯅꯤ. ꯃꯔꯝ ꯑꯗꯨꯅ ꯇꯥꯗ ꯍꯣꯏꯅꯅꯦ, ꯈꯨꯜ ꯑꯁꯤꯒꯤ ꯅꯨꯄꯥ ꯈꯔ ꯈꯣꯝꯂꯒ ꯍꯌꯦꯡ ꯅꯨꯃꯤꯗꯥꯡꯁꯦ ꯈꯨꯜꯒꯤ ꯂꯧꯀꯣꯜꯒꯤ ꯃꯇꯥꯏꯗ ꯑꯃꯥꯏꯕ ꯁꯨꯕꯥꯁꯤꯅꯤꯅ ꯐꯨꯝꯈꯤꯕ ꯃꯐꯝ ꯑꯗꯨꯗ ꯂꯣꯠꯇꯨꯅ ꯑꯃꯥꯏꯕ ꯃꯥꯏꯇꯣꯟꯕꯨ ꯉꯥꯏꯔꯣ. ꯑꯗꯨꯒ ꯑꯩꯅ ꯁꯣꯝꯗ ꯑꯩꯒꯤ ꯏꯇꯥꯎ ꯑꯃꯥꯏꯕ ꯈꯔꯒ ꯇꯧꯗꯨꯅꯅꯦ ꯈꯨꯜ ꯑꯁꯤꯗ ꯁꯨꯕꯥꯁꯤꯅꯤꯗꯣ ꯆꯪꯉꯛꯇꯅꯕ ꯑꯩꯈꯣꯏꯅ ꯉꯥꯛꯂꯒꯦ. ꯐꯔꯦ ꯏꯕꯨꯡꯉꯣ, ꯑꯗꯨꯗꯤ ꯑꯩ ꯂꯩꯀꯥꯏꯒꯤ ꯃꯤ ꯈꯔ ꯑꯃꯨꯛꯇ ꯈꯣꯝꯗꯣꯛꯈꯤꯒꯦꯀꯣ. ꯑꯗꯨꯒ ꯍꯣꯔꯦꯟ ꯅꯨꯃꯤꯗꯥꯡꯁꯦ ꯑꯩꯈꯣꯏ ꯑꯃꯨꯛꯀ ꯄꯨꯟꯈꯤꯁꯤꯀꯣ. ꯍꯣꯏ, ꯌꯥꯏꯌꯦ ꯇꯥꯗ. ꯑꯁꯨꯝꯅ ꯍꯦꯝꯆꯟꯗ꯭ꯔ ꯑꯃꯗꯤ ꯊꯦꯝꯕꯨꯡꯗꯨ ꯋꯥꯔꯤ ꯁꯥꯟꯅꯔꯕ ꯃꯇꯨꯡ ꯊꯦꯝꯕꯨꯡꯁꯨ ꯍꯟꯈ꯭ꯔꯦ. ꯑꯗꯨꯒ ꯑꯃꯥꯏꯕ ꯍꯦꯝꯆꯟꯗ꯭ꯔꯁꯨ ꯃꯥꯒꯤ ꯑꯃꯥꯏꯕ ꯃꯇꯥꯎ ꯑꯃ ꯎꯅꯕ ꯆꯠꯈ꯭ꯔꯦ. ꯑꯗꯨꯕꯨ ꯑꯃꯥꯏꯕ ꯃꯇꯥꯎ ꯑꯗꯨꯅꯗꯤ ꯃꯍꯥꯛꯁꯨ ꯑꯔꯨꯕ ꯊꯕꯛ ꯑꯃ ꯂꯥꯏ ꯈꯣꯏꯔꯝꯕꯒꯤ ꯂꯩ ꯍꯥꯏꯗꯨꯅ ꯌꯥꯔꯛꯇ꯭ꯔꯦ. ꯅꯨꯃꯤꯠ ꯑꯁꯤꯒꯤ ꯅꯨꯃꯤꯗꯥꯡꯅꯤ. ꯁꯅꯥꯔꯩꯗꯨ ꯊꯦꯝꯕꯨꯡꯗ ꯃꯨꯟꯅ ꯌꯦꯡꯉꯤ. ꯑꯗꯨꯗ ꯊꯦꯝꯕꯨꯡꯗꯣ ꯁ꯭ꯋꯥꯏ ꯂꯥꯎꯔꯤ. ꯑꯗꯨꯒ ꯋꯥꯈꯜꯗ ꯈꯜꯂꯤ, ꯀꯩꯅꯣ ꯁꯅꯥꯔꯩꯅ ꯑꯩꯉꯣꯟꯗ ꯃꯃꯤꯠꯁꯤ ꯈꯪꯌꯦꯡ ꯌꯦꯡꯂꯛꯏꯕꯁꯤꯕꯣ? ꯀꯔꯤꯒꯨꯝꯕ ꯃꯥꯅ ꯑꯩꯉꯣꯟꯗ ꯍꯤꯒꯠꯂꯒ ꯍꯦꯛ ꯆꯣꯡꯁꯤꯜꯂꯛꯑꯕ, ꯈꯣꯡꯁꯤꯅ ꯊꯣꯛ ꯂꯥꯎꯅ ꯀꯥꯎꯊꯣꯛꯄ, ꯑꯗꯨꯒ ꯃꯅꯤꯡ ꯊꯣꯡꯁꯤꯅ ꯈꯔ ꯑꯩꯒ ꯅꯛꯅꯕꯅꯤꯅ ꯃꯅꯤꯡ ꯊꯣꯡꯂꯣꯝꯗ ꯆꯦꯟꯈꯤꯕ. ꯃꯥꯅ ꯀꯔꯤꯒꯨꯝꯕ ꯄꯥꯏꯔꯒ ꯇꯥꯟꯅꯔꯛꯂꯕ, ꯑꯩ ꯈꯥꯇꯣꯟ ꯍꯣꯏꯗ ꯆꯦꯟꯁꯤꯟꯕ. ꯃꯁꯤ ꯌꯥꯔꯦ. ꯑꯗ ꯀꯔꯤꯒꯨꯝꯕ ꯃꯥꯅ ꯄꯥꯏꯔꯤꯕ ꯊꯥꯡꯁꯤꯅ ꯍꯣꯔꯦꯟ ꯑꯍꯤꯡ ꯇꯨꯝꯃꯤꯉꯩꯗꯒ ꯄꯨꯛꯁꯤꯗ ꯆꯣꯞ ꯂꯥꯎꯅꯒ ꯊꯤꯜꯂꯛꯑꯗꯤ ꯅꯥꯈ꯭ꯔꯤꯗ. ꯑꯁꯨꯝꯅ ꯊꯦꯝꯕꯨꯡꯅ ꯈꯟꯗꯨꯅ ꯁꯅꯥꯔꯩꯗ ꯌꯦꯡꯂꯤꯉꯩ ꯁꯅꯥꯔꯩꯅ, ꯍꯦ ꯊꯦꯝꯕꯨꯡ, ꯅꯪ ꯍꯧꯖꯤꯛ ꯑꯩꯅ ꯍꯥꯠꯄ ꯇꯥꯔꯦ. ꯑꯁꯨꯝꯅ ꯍꯥꯏꯔꯒ ꯁꯅꯥꯔꯩꯗꯨ ꯐꯨꯛ ꯍꯧꯒꯠꯂꯛꯏ. ꯃꯗꯨꯗ ꯊꯦꯝꯕꯨꯡꯗꯣ ꯉꯁꯥꯏ ꯃꯅꯤꯡꯂꯣꯝꯗ ꯆꯦꯟꯒꯦ ꯈꯟꯈꯤꯕꯒꯗꯨ ꯂꯣꯏꯅ カꯎꯈ꯭ꯔꯦ. ꯏꯊꯛ ꯊꯛꯀꯠꯅ ꯁꯅꯥꯔꯩ ꯍꯥꯏꯅ ꯀꯧꯗꯨꯅ ꯂꯩꯔꯤ. ꯇꯟꯖꯥ ꯑꯗꯨꯗ ꯃꯩꯁꯨ ꯈꯪꯃꯨꯠꯈ꯭ꯔꯦ. ꯃꯗꯨꯗ ꯊꯦꯝꯕꯨꯡꯗꯣ ꯁ꯭ꯋꯥꯏ ꯂꯥꯎꯈ꯭ꯔꯦ. ꯃꯁꯤꯗꯒꯤ ꯃꯍꯥꯛꯅ ꯃꯥꯗꯨꯅ ꯃꯅꯤꯡꯊꯣꯡ ꯑꯗꯣ ꯊꯤꯔꯛꯂꯤ. ꯑꯗꯨꯕꯨ ꯐꯪꯗ꯭ꯔꯦ. ꯃꯥꯅ ꯃꯥꯔꯒ ꯆꯠꯄ ꯑꯗꯨꯗ ꯀꯅꯥꯒꯤ ꯆꯥꯛꯈꯨꯝꯗ ꯂꯩꯕ ꯄꯨꯈꯝ ꯀꯣꯝꯄꯥꯛ ꯃꯊꯪ ꯊꯦꯡꯗꯨꯅ ꯆꯠꯄꯗ ꯆꯥꯛꯁꯪ ꯑꯗꯣ ꯒꯣꯡꯒꯥꯡ ꯃꯈꯣꯜ ꯌꯥꯝꯅ ꯊꯣꯛꯂꯤ. ꯇꯟꯖꯥ ꯑꯗꯨꯗ ꯁꯅꯥꯔꯩꯅ ꯃꯩ ꯆꯨꯈꯠꯂꯛꯏ. ꯑꯗꯨꯝꯅ ꯁꯅꯥꯔꯩꯅ ꯃꯩ ꯆꯨꯈꯠꯂꯛꯄꯗ ꯊꯦꯝꯕꯨꯡꯗꯣ ꯆꯥꯛꯁꯪꯗ ꯂꯩꯔꯤꯕ ꯀꯣꯠ ꯑꯗꯨꯗ ꯀꯥꯔꯒ ꯂꯩꯔꯝꯂꯦ. ꯃꯗꯨ ꯎꯕꯗ ꯁꯅꯥꯔꯩꯅ ꯊꯦꯝꯕꯨꯡꯂꯣꯝꯗ, ꯍꯥꯏꯗꯤ ꯀꯣꯠ ꯃꯊꯛꯂꯣꯝꯗ ꯃꯃꯤꯠ ꯐꯠ ꯌꯦꯡꯈꯠꯂꯛꯏ.
ꯑꯗꯨꯝꯅ ꯁꯅꯥꯔꯩꯅ ꯃꯩ ꯑꯗꯨ ꯄꯥꯏꯗꯨꯅ ꯃꯊꯛꯂꯣꯝꯗ ꯌꯦꯡꯈꯠꯂꯛꯄ ꯑꯗꯨꯗ ꯊꯦꯝꯕꯨꯡꯗꯣ ꯀꯣꯠ ꯑꯗꯨꯗꯒꯤ ꯂꯩꯃꯥꯏꯗ ꯗꯝ ꯂꯥꯎꯅ ꯇꯥꯔꯛꯂꯤ ꯇꯧꯔꯤꯕ ꯃꯇꯧ ꯑꯗꯨꯗ ꯁꯅꯥꯔꯩꯅ ꯆꯦꯟꯁꯤꯜꯂꯛꯇꯨꯅ ꯀꯩꯅꯣ ꯇꯧꯔꯤꯕꯗꯨꯕꯨ ꯍꯥꯏꯗꯨꯅ ꯊꯦꯝꯕꯨꯡꯒꯤ ꯃꯅꯥꯛꯇ ꯐꯝꯊꯔꯛꯏ ꯃꯗꯨꯗ ꯊꯦꯝꯕꯨꯡꯅ ꯁꯅꯥꯔꯩ ꯑꯩꯅꯤꯅꯦ ꯊꯦꯝꯕꯨꯡꯅꯤꯅꯦ ꯅꯪ ꯑꯩ ꯍꯥꯠꯂꯕꯗꯤꯅꯦ ꯅꯄꯨꯔꯣꯏꯕ ꯍꯥꯠꯄꯒꯤ ꯄꯥꯞ ꯄꯨꯕ ꯇꯥꯔꯦꯅꯦ ꯅꯪꯕꯣ ꯀꯩꯅꯣ ꯃꯈꯣꯏ ꯕꯕꯥꯅ ꯍꯥꯏꯗꯨꯕꯣ ꯑꯩꯗꯤ ꯀꯔꯤꯒꯤ ꯃꯈꯣꯏ ꯕꯕꯥꯕꯨ ꯍꯥꯠꯇꯧꯔꯤꯕꯅꯣꯃꯤ ꯅꯪꯕꯨ ꯍꯧꯖꯤꯛꯇ ꯑꯩꯁꯤ ꯍꯥꯠꯅꯤ ꯍꯥꯏꯕꯗꯥꯏꯅꯦ ꯍꯣ ꯑꯗꯨꯗꯤꯅꯦ ꯅꯁꯛꯇꯣ ꯍꯦꯛ ꯅꯨꯡꯁꯤꯔꯛꯇꯕ ꯅꯪꯗꯤ ꯀꯩꯒꯤ ꯑꯩꯁꯤ ꯅꯨꯡꯁꯤꯗ꯭ꯔꯤꯕ ꯅꯠꯇꯦꯅꯤ ꯃꯈꯣꯏ ꯕꯕꯥꯅ ꯑꯩꯉꯣꯟꯗ ꯀꯤꯕꯒꯤ ꯃꯑꯣꯡꯗ ꯀꯤꯔꯨꯛ ꯌꯦꯡꯂꯤꯕꯗꯨ ꯀꯔꯤꯒꯤꯅꯣ ꯍꯥꯏꯕ ꯑꯩꯉꯣꯟꯗ ꯌꯦꯡꯕ ꯍꯣꯠꯅꯕꯗꯅꯦ ꯃꯀꯨ ꯈꯣꯛꯂꯒ ꯁꯣꯏꯒꯗꯕ ꯁꯤꯡꯖꯨꯒꯤ ꯌꯦꯟꯗꯦꯝꯗꯣ ꯍꯣ ꯃꯀꯨ ꯈꯣꯛꯇꯅ ꯁꯣꯏꯔꯦꯗꯅꯁꯦ ꯑꯩꯗꯤ ꯌꯦꯟꯗꯦꯝꯗꯨ ꯃꯀꯨ ꯈꯣꯛꯍꯧꯗ꯭ꯔꯦꯗꯅ ꯏꯍꯦ ꯐꯔꯦꯁꯦ ꯑꯩ ꯆꯥꯛ ꯊꯤꯔꯛꯂꯒꯦ ꯃꯀꯨ ꯈꯣꯛꯇꯅ ꯁꯣꯏꯈ꯭ꯔꯕ ꯌꯦꯟꯗꯦꯝꯗꯣ ꯍꯌꯦꯡ ꯉꯥꯅꯨꯔ ꯌꯦꯜꯂ ꯃꯥꯏ ꯆꯥꯖꯔꯅꯤ ꯊꯝꯈ꯭ꯔꯣ ꯑꯇꯣꯞꯄ ꯑꯃ ꯑꯣꯏꯅ ꯁꯣꯏꯕꯤꯔꯛꯑꯣ ꯍꯣꯏ ꯀꯟꯗꯥꯁꯤꯗꯅꯦ ꯃꯩꯁꯨ ꯍꯦꯛ ꯃꯨꯠꯈꯤ ꯑꯁꯨꯝꯅ ꯍꯥꯏꯅꯔꯒ ꯊꯦꯝꯕꯨꯡꯗꯣ ꯌꯦꯟꯗꯦꯝ ꯁꯣꯏꯔꯤ ꯑꯗꯨꯒ ꯁꯅꯥꯔꯩꯅ ꯆꯥꯛ ꯊꯤꯅꯅꯕ ꯍꯣꯠꯅꯔꯤ ꯇꯥꯟꯖꯥ ꯑꯗꯨꯗ ꯃꯩꯁꯨ ꯂꯥꯛꯂꯤ ꯃꯗꯨꯗ ꯊꯦꯝꯕꯨꯡꯗꯣ ꯀꯤꯕ ꯈꯔꯗꯤ ꯐꯔꯤ ꯑꯗꯨꯕꯨ ꯊꯦꯝꯕꯨꯡꯅ ꯃꯃꯥꯏ ꯑꯣꯟꯊꯣꯔꯛꯄꯗꯗꯤ ꯃꯈꯣꯏ ꯌꯨꯝꯒꯤ ꯆꯥꯛꯁꯪꯒ ꯌꯨꯝꯖꯥꯎꯒ ꯇꯥꯏꯅꯕꯒꯤ ꯊꯣꯡ ꯑꯗꯨꯗ ꯀꯅꯥꯒꯨꯝꯕꯤ ꯑꯃ ꯁꯠ ꯂꯩꯁꯤꯟꯈꯤꯕꯗꯣ ꯎꯍꯧꯈꯤ ꯃꯗꯨ ꯎꯕꯗ ꯊꯦꯝꯕꯨꯡꯗꯨ ꯃꯃꯤꯠ ꯃꯅꯥ ꯆꯞ ꯌꯨꯡꯕ ꯃꯈꯩ ꯌꯦꯡꯗꯨꯅ ꯂꯩ ꯃꯗꯨꯗ ꯁꯅꯥꯔꯩꯅ ꯍꯩꯃꯥ ꯀꯔꯤ ꯑꯃꯨꯛ ꯇꯧꯔꯕꯒꯦ ꯁꯦ ꯁꯣꯝꯗ ꯄꯤꯔꯛꯑꯣꯁꯦ ꯑꯩ ꯁꯣꯏꯔꯒꯦ ꯃꯃꯥ ꯑꯁꯤꯒꯤ ꯊꯣꯡꯖꯤꯟ ꯄꯥꯟꯗ ꯀꯅꯥꯅꯣ ꯑꯃ ꯂꯩꯁꯤꯟꯈ꯭ꯔꯦꯅꯦ ꯑꯩꯒꯤ ꯚꯥꯞꯅ ꯑꯣꯏꯖꯥꯠꯂꯥ ꯃꯈꯣꯏ ꯕꯕꯥ ꯅꯪꯅꯦ ꯁꯣꯏꯗꯅ ꯉꯥꯎꯔꯒ ꯆꯠꯈ꯭ꯔꯅꯤ ꯀꯤꯃꯟꯗꯅ ꯑꯗꯨꯁꯨ ꯁꯦ ꯆꯥꯛꯁꯦ ꯆꯥꯊꯣꯛꯑꯒꯅꯦ ꯇꯨꯝꯃꯅꯕ ꯇꯧꯔꯁꯤꯁꯦ ꯅꯪꯒꯤ ꯆꯥꯛꯀ ꯂꯥꯏꯔꯤꯅꯦ ꯊꯣꯡꯖꯤꯟꯁꯤ ꯃꯇꯣꯝꯇ ꯅꯣꯝꯁꯤ ꯅꯪꯕꯨ ꯎꯗ꯭ꯔꯥ ꯍꯥꯏꯕꯅꯤ ꯇꯨ ꯃꯇꯣꯝꯇ ꯑꯃꯨꯛ ꯊꯤꯟꯖꯤꯜꯂꯛꯂꯦꯃꯤ ꯅꯪꯕꯨ ꯎꯗ꯭ꯔꯥ ꯃꯁꯤꯕꯣ ꯃꯤ ꯅꯨꯡꯁꯤ ꯆꯤꯠꯄꯒꯤ ꯑꯣꯏꯔꯝꯒꯅꯤ ꯍꯥꯏꯕꯅꯤ ꯃꯈꯣꯏ ꯕꯕꯥ ꯅꯪꯕꯣ ꯑꯩ ꯌꯦꯡꯉꯨꯒꯦꯁꯦ ꯑꯁꯤ ꯍꯥꯏꯔꯒ ꯐꯨꯛ ꯍꯧꯒꯠꯂꯛꯂꯒ ꯊꯣꯡ ꯑꯗꯣ ꯀꯦ ꯂꯥꯎꯅ ꯍꯥꯡꯗꯣꯛꯏ ꯑꯗꯨꯒ ꯀꯣꯏꯌꯦꯡ ꯌꯦꯡꯉꯤ ꯁꯤ ꯀꯅꯥꯝꯇꯁꯨ ꯂꯩꯇꯅ ꯀꯥꯏꯗꯅꯣ ꯅꯨꯄꯤ ꯑꯃ ꯂꯩ ꯍꯥꯏꯕꯣ ꯐꯔꯦꯁꯦ ꯆꯥꯛ ꯆꯥꯊꯣꯛꯅꯕ ꯇꯧꯔꯁꯤ ꯂꯥꯛꯑꯣ ꯑꯩꯒꯤ ꯚꯥꯞꯅ ꯑꯣꯏꯔꯝꯃꯅꯤ ꯑꯁꯨꯝꯅ ꯋꯥꯔꯤ ꯁꯥꯟꯅꯗꯨꯅ ꯁꯅꯥꯔꯩ ꯑꯃꯗꯤ ꯊꯦꯝꯕꯨꯡꯗꯣ ꯆꯥꯛ ꯆꯥꯊꯣꯛꯂꯤ ꯊꯦꯝꯕꯨꯡꯗꯤ ꯆꯥꯛ ꯏꯟꯊꯤ ꯅꯨꯡꯉꯥꯏꯅ ꯆꯥꯗ꯭ꯔꯤ ꯃꯁꯥꯗꯣ ꯁ꯭ꯋꯥꯏ ꯂꯥꯎꯔꯤ ꯃꯇꯝꯗꯣ ꯑꯁꯨꯝ ꯍꯧꯈ꯭ꯔꯤ ꯑꯍꯤꯡꯒꯤ ꯃꯇꯝ ꯑꯣꯏꯔꯛꯂꯤ ꯅꯨꯃꯤꯠꯇꯣ ꯅꯣꯡꯁꯨ ꯀꯟꯅ ꯆꯨꯔꯤ ꯑꯗꯨꯅ ꯃꯩꯁꯨ ꯂꯥꯛꯇꯦ ꯊꯦꯝꯕꯨꯡꯗꯨ ꯇꯨꯝꯕꯗꯤ ꯇꯨꯝꯗꯦ ꯑꯗꯨꯕꯨ ꯃꯃꯤꯠ ꯎꯏꯁꯤꯟꯗꯨꯅ ꯑꯁꯨꯝ ꯂꯩꯔꯤ ꯃꯍꯥꯛꯅ ꯑꯁꯨꯝ ꯂꯩꯔꯤꯉꯩꯗ ꯌꯨꯝ ꯑꯗꯨꯒꯤ ꯃꯊꯛꯂꯣꯝꯗ ꯀꯔꯤꯒꯨꯝꯕ ꯑꯃꯅ ꯈꯣꯔꯣ ꯑꯁꯨꯝ ꯈꯣꯠꯄꯗꯧꯅ ꯇꯧꯔꯛꯏ ꯊꯦꯝꯕꯨꯡꯗꯨ ꯃꯃꯤꯠ ꯈꯪꯄꯥꯡ ꯄꯥꯡꯏ ꯑꯗꯨꯒ ꯁꯅꯥꯔꯩꯗ ꯐꯠ ꯌꯦꯡꯏ ꯃꯇꯝ ꯑꯗꯨꯗ ꯁꯅꯥꯔꯩꯗꯤ ꯅꯤꯡꯉꯥꯏꯗꯅ ꯇꯨꯝꯂꯤ ꯃꯁꯤꯗꯒꯤ ꯊꯦꯝꯕꯨꯡꯅ ꯃꯃꯤꯠ ꯑꯁꯨꯝ ꯀꯣꯏꯅ ꯌꯦꯡꯂꯛꯄꯗ ꯃꯈꯣꯏꯒꯤ ꯌꯨꯝꯒꯤ ꯌꯥꯡꯂꯦꯟ ꯑꯗꯨꯗ ꯃꯤꯒꯤ ꯃꯑꯣꯡꯗꯧꯅ ꯃꯐꯤ ꯃꯔꯣꯟ ꯖꯣꯟ ꯁꯦꯠꯄ ꯃꯁꯝ ꯌꯥꯝꯅ ꯁꯥꯡꯕ ꯅꯨꯄꯤꯒꯤ ꯃꯑꯣꯡ ꯃꯥꯟꯕ ꯑꯃ ꯅꯞꯇꯨꯅ ꯌꯥꯟꯊꯔꯒ ꯂꯩꯔꯤꯕꯗꯣ ꯎꯔꯤ ꯃꯗꯨ ꯎꯕꯗ ꯊꯦꯝꯕꯨꯡꯗꯣ ꯀꯤꯕꯅ ꯂꯋꯥꯏ ꯂꯨꯇꯣꯟ ꯁꯥꯠꯈ꯭ꯔꯤ ꯑꯗꯨꯕꯨ ꯊꯥꯎꯃꯩꯒꯤ ꯃꯉꯥꯜ ꯑꯗꯨꯅꯗꯤ ꯃꯌꯦꯛ ꯁꯦꯡꯗ꯭ꯔꯗꯨꯅ ꯃꯍꯥꯛꯅ ꯃꯥꯒꯤ ꯂꯨꯈꯨꯝꯗꯒꯤ ꯇꯣꯔꯆꯂꯥꯏꯠ ꯑꯗꯣ ꯂꯧꯗꯨꯅ ꯑꯃꯨꯛ ꯌꯦꯡꯂꯛꯄꯗꯗꯤ ꯑꯃꯨꯛ ꯂꯩꯔꯝꯗ꯭ꯔꯦ ꯃꯁꯤꯗꯒꯤ ꯃꯍꯥꯛꯅ ꯇꯣꯔꯆꯂꯥꯏꯠ ꯑꯗꯣ ꯌꯥꯡꯂꯦꯟ ꯃꯔꯤꯟ ꯑꯗꯨꯗ ꯑꯁꯨꯝ ꯁꯥꯡꯅ ꯀꯥꯞꯂꯛꯄꯗ ꯌꯨꯝ ꯑꯗꯨꯒꯤ ꯈ꯭ꯋꯥꯏ ꯃꯇꯣꯟ ꯊꯪꯕ ꯌꯨꯝꯖꯥꯎꯒꯤ ꯊꯣꯡ ꯃꯄꯥ ꯑꯗꯨꯗ ꯀꯅꯥꯒꯨꯝꯕꯤ ꯑꯃ ꯐꯟ ꯆꯣꯡꯊꯔꯒ ꯎꯄꯨ ꯃꯔꯨꯝꯗ ꯂꯩꯁꯤꯟꯈꯤꯕꯗꯣ ꯎꯈꯤ ꯃꯗꯨ ꯎꯕꯗ ꯊꯦꯝꯕꯨꯡꯗꯤ ꯍꯨꯃꯥꯡꯅ ꯃꯁꯥ ꯄꯨꯝꯕ ꯆꯣꯠꯂꯕꯅꯤ ꯃꯁꯥꯗꯣ ꯀꯤꯕꯅ ꯀꯔꯤ ꯇꯧꯒꯗꯕꯅꯣ ꯈꯪꯗꯅ ꯎꯄꯨ ꯑꯗꯣꯝꯗ ꯇꯣꯔꯆ ꯑꯗꯣ ꯑꯗꯨꯝ ꯀꯥꯞꯇꯨꯅ ꯂꯩꯔꯤ ꯇꯥꯟꯖꯥ ꯑꯗꯨꯗ ꯁꯅꯥꯔꯩꯅ ꯊꯦꯝꯕꯨꯡꯒꯤ ꯃꯅꯪꯒꯟꯗ ꯈꯨꯄꯥꯛꯅ ꯄꯥꯛ ꯂꯥꯎꯅ ꯊꯥꯔꯒ ꯀꯔꯤ ꯌꯦꯡꯂꯤꯕꯅꯣ ꯍꯥꯏꯅ ꯍꯪꯂꯛꯏ ꯃꯗꯨꯗ ꯊꯦꯝꯕꯨꯡꯗꯣ ꯈꯪꯄ꯭ꯔꯦꯛ ꯈꯪꯗꯨꯅ ꯐꯃꯥꯡꯗ ꯇꯥꯁꯤꯜꯂꯤ ꯑꯗꯨꯒ ꯑꯃꯨꯛ ꯐ꯭ꯔꯪ ꯆꯣꯡꯗꯨꯅ ꯐꯃꯨꯡꯗ ꯑꯃꯨꯛ ꯆꯣꯡꯈꯠꯂꯛꯏ ꯊꯦꯝꯕꯨꯡꯒꯤ ꯃꯇꯧ ꯑꯗꯨꯗ ꯁꯅꯥꯔꯩꯗꯣ ꯏꯄꯥ ꯄꯥꯈꯠꯅ ꯀꯩꯗꯧꯔꯒꯦ ꯃꯈꯣꯏ ꯕꯕꯥ ꯍꯥꯏꯗꯨꯅ ꯍꯪꯉꯤ ꯃꯗꯨꯗ ꯊꯦꯝꯕꯨꯡꯅ ꯏꯕꯥꯅꯤ ꯍꯧꯖꯤꯛꯃꯛ ꯊꯕꯛ ꯑꯃ ꯇꯧꯗꯕ ꯌꯥꯗ꯭ꯔꯦ ꯅꯠꯇ꯭ꯔꯕꯗꯤꯅꯦ ꯑꯩꯈꯣꯏꯒꯤ ꯏꯃꯨꯡꯁꯤ ꯄꯨꯛꯂꯣꯏ ꯂꯣꯏꯔꯅꯤ ꯀꯔꯤꯅꯣ ꯍꯥꯏꯁꯤꯕꯨ ꯃꯈꯣꯏ ꯕꯕꯥ ꯅꯪꯅ ꯈꯪꯕ ꯄꯣꯠ ꯅꯠꯇꯦꯅꯦ ꯀꯗꯥꯏ ꯉꯍꯥꯟ ꯑꯩꯅ ꯈꯨꯜꯂꯛꯄ ꯁꯝꯖꯤꯔꯩꯗꯣ ꯃꯗꯨ ꯑꯐꯕ ꯁꯝꯖꯤꯔꯩ ꯅꯠꯇꯦ ꯃꯗꯣ ꯑꯃꯥꯏꯕꯤ ꯄꯦꯇꯨꯛꯂꯤꯒꯤ ꯊꯋꯥꯏ ꯆꯪꯕ ꯁꯝꯖꯤꯔꯩꯅꯤꯅꯦ ꯌꯥꯝ ꯐꯠꯇꯕ ꯀꯗꯥꯏ ꯃꯗꯨ ꯍꯧꯖꯤꯛ ꯏꯕꯥꯅꯤꯅꯅꯦ ꯍꯨꯟꯗꯣꯛꯎꯒꯗꯕꯅꯤ ꯀꯗꯥꯏꯗ ꯂꯩꯒꯦ ꯃꯤ ꯑꯁꯨꯝꯅ ꯊꯦꯝꯕꯨꯡꯅ ꯁꯅꯥꯔꯩꯗ ꯁꯝꯖꯤꯔꯩ ꯑꯗꯣ
ꯑꯃꯥꯏꯕꯤ ꯄꯦꯇ꯭ꯔꯨꯛ ꯂꯩꯒꯤꯅꯤ ꯍꯥꯏꯔꯛꯄꯗꯒꯤ ꯃꯁꯥꯗꯣ ꯀꯔꯤꯅꯣꯃ ꯇꯧꯈ꯭ꯔꯦ ꯃꯃꯤꯠ ꯑꯗꯣ ꯃꯤꯠꯐꯝ ꯍꯣꯡꯗꯅ ꯌꯦꯡꯈꯤꯕ ꯑꯃꯗ ꯑꯗꯨꯃꯛ ꯌꯦꯡꯂꯒ ꯐꯃꯨꯡꯗꯒꯤ ꯀꯨꯝꯊꯈ꯭ꯔꯦ ꯊꯦꯝꯕꯨꯡꯗꯤ ꯃꯥꯅ ꯍꯥꯏꯕꯒꯤ ꯃꯇꯨꯡ ꯏꯟꯅ ꯁꯅꯥꯔꯩꯅ ꯁꯝꯖꯤꯔꯩ ꯑꯗꯣ ꯂꯧꯊꯣꯛꯄ ꯆꯠꯂꯤꯕꯣꯏ ꯅꯤꯡꯗꯨꯅ ꯊꯦꯝꯕꯨꯡꯁꯨ ꯇꯨꯡ ꯃꯥꯡ ꯅꯥꯛ ꯌꯦꯠ ꯀꯣꯏꯌꯦꯡ ꯌꯦꯡꯗꯨꯅ ꯁꯅꯥꯔꯩꯒꯤ ꯃꯇꯨꯡ ꯏꯟꯅꯔꯛꯂꯤ ꯃꯁꯤꯗꯒꯤ ꯁꯅꯥꯔꯩꯅ ꯎꯄꯨ ꯃꯅꯥꯛ ꯇꯝꯅ ꯑꯁꯨꯝ ꯆꯠꯂꯤ ꯃꯗꯨꯗ ꯊꯦꯝꯕꯨꯡꯗꯣ ꯁꯅꯥꯔꯩꯗ ꯑꯃꯨꯛ ꯌꯦꯡ ꯎꯄꯨꯗ ꯑꯃꯨꯛ ꯌꯦꯡ ꯇꯧꯗꯨꯅ ꯃꯇꯨꯡ ꯏꯟꯅꯔꯤ ꯀꯔꯤꯅꯣ ꯃꯁꯤ ꯅꯨꯄꯤꯁꯤꯅ ꯕꯨꯠ ꯂꯩꯈꯤꯕ ꯎꯄꯨꯁꯤꯒꯤ ꯃꯅꯥꯛꯇ ꯑꯁꯨꯝ ꯆꯪꯁꯤꯜꯂꯤꯁꯤꯕꯣ ꯃꯥꯒꯤꯁꯤꯕꯨ ꯑꯩꯁꯤ ꯕꯨꯠꯇꯨꯗ ꯄꯤꯒꯦ ꯇꯧꯔꯤꯕ ꯖꯥꯠꯂꯅꯦ ꯑꯁꯨꯝꯅ ꯈꯟꯅ ꯊꯦꯝꯕꯨꯡꯗꯣ ꯁꯅꯥꯔꯩꯒꯤ ꯃꯇꯨꯡ ꯏꯟꯅꯕꯗꯤ ꯂꯦꯞꯇꯦ ꯑꯁꯨꯝ ꯂꯥꯛꯄꯅ ꯎꯄꯨ ꯑꯗꯨꯒꯤ ꯃꯅꯥꯛ ꯌꯧꯔꯛꯂꯤ ꯑꯗꯨꯒ ꯎꯄꯨ ꯃꯊꯛ ꯑꯗꯨꯗꯒꯤ ꯁꯝꯖꯤꯔꯩꯗꯣ ꯁꯅꯥꯔꯩꯅ ꯂꯧꯊꯣꯔꯛꯂꯤ ꯃꯗꯨꯗ ꯊꯦꯝꯕꯨꯡꯅ ꯑꯗꯨꯗ ꯂꯩꯔꯕ꯭ꯔꯥ ꯀꯗꯥꯏ ꯑꯩꯉꯣꯟꯗ ꯄꯤꯔꯛꯑꯣ ꯑꯩ ꯍꯨꯟꯗꯣꯛꯎꯒꯦ ꯑꯁꯤ ꯍꯥꯏꯔꯒ ꯁꯝꯖꯤꯔꯩ ꯑꯗꯣ ꯂꯧꯒꯦ ꯇꯧꯏ ꯃꯗꯨꯗ ꯁꯅꯥꯔꯩꯅ ꯊꯦꯝꯕꯨꯡꯗ ꯌꯥꯝꯅ ꯁꯥꯎꯅ ꯃꯃꯤꯠꯇꯣ ꯂꯥꯎꯊꯣꯛꯇꯨꯅ ꯌꯦꯡꯂꯛꯏ ꯃꯗꯨꯗ ꯊꯦꯝꯕꯨꯡꯗꯣ ꯀꯤꯗꯨꯅ ꯁꯅꯥꯔꯩꯒꯤ ꯃꯅꯥꯛꯇꯒꯤ ꯈꯔ ꯍꯟꯗꯣꯛꯏ ꯃꯁꯤꯗꯒꯤ ꯑꯃꯨꯛ ꯁꯅꯥꯔꯩꯅ ꯁꯝꯖꯤꯔꯩ ꯑꯗꯣ ꯁꯝꯖꯤꯗ ꯃꯣꯃꯣꯟ ꯅꯣꯛꯇꯨꯅ ꯊꯦꯠꯆꯤꯟꯈ꯭ꯔꯦ ꯑꯗꯨꯒ ꯃꯃꯥꯡ ꯊꯣꯡ ꯑꯗꯣ ꯍꯥꯡꯗꯣꯛꯂꯒ ꯊꯣꯛꯈ꯭ꯔꯦ ꯃꯗꯨꯗ ꯊꯦꯝꯕꯨꯡꯅ ꯁꯅꯥꯔꯩ ꯍꯥꯏꯗꯨꯅ ꯀꯧꯗꯨꯅ ꯃꯇꯨꯡꯗ ꯑꯁꯨꯝ ꯏꯟꯅꯔꯛꯏ ꯑꯁꯨꯝ इनरंबदगी सन्नारे अदो नोंमर अदुदा गम चतख्रे सुकना ममलबा अहिंग अदुदा थेंबुंगना सन्नारेगी मतुंगदा सन्नारेबु कौदुना असुम इनरक्लबसु खंगहौदना सन्नारेदो मांख्रे उखिद्रे अदुदा थेंबुंगदो किखिबना मखोल थोकना सन्नारेबु कौदुना कपलक्ले मसिदगी महाग सन्नारेगी मतुंग इनबा ngamhौद्रबनिना युमदा हलक्ले अदुबु महाग युमददी चंग्रे मांगोल फमदुना पुंगचोट चोटलब मसादो मचुम ओरोरो ताबा मखै फमदुना लेरी अदुगा सनारैन मंगोंदा पंगि हाइदुना चैखिबा अमदी मखोय अनिना लौ इंखोल सुना फागी जुगै कया तौंगदुना नुमिनखिबा कया दो निंसिंग कपजरी असुमना कपलिङै सनारेदो नोंमर अदुदा अमुक लाक्ले मरुदा थेंबुंगना चेनसिनदुना सनारे नंग ngसाइदगी हौजिक नोंगालमदाइ सिफावबा कदाइदा लैरुबगे हा ऐ नंबु ngaइबदिने से चंगसिलाओ थेंबुंगना हारिबदो सनारैना करिमत तादना जुमजिंग इमुंगदा परप चंख्रे अदुगा पुंगचोट चोटलिबा मसादो फी होंगदोक्तोना मखोंगे लेखोम मयाम अदुगा लोइनना फमुंगदा काखतुना तुंख्रे मदु उबदा थेंबुंगदो वाफम मा खंगनिंग निंसिंगलक्ले ngасai अमाइबे हेमचंद्रना सनारैसी अमाइबे पेट्रुकलेगी थवाई चंगले हाइखिबदो मसी ओइबा तारे असुमना ngасai हेमचंद्रना अमाइबे पेट्रुकलेगी थवाई सनारैदा चंख्रे हाइबदो खंगनिंग निंसिंगलक्ले मसिदगी थेंबुंगदु कीना सनारैगी मनाक्ता चंगक्ले अदुगा आसीबगुमना तादुना लैरिबा सनारैबु तपना कौदुना हौदोक्ले अदुबु होय माइ करिसु हाइरक्त्रबा अदुददी थेंबुंगना सनारैगी अचोटपा फीसिंग अदो लोइना होंदोक्पिरि अदुगा निंथीना तुम्हल्ली मसिदगी महागना सनारैगी मकोक्ता कोयेंग येंगलई अदुबु सनारैगी मकोक्तगी समजिरि अदो यावबु उखिदि थेंबुंगदु तौरिबसि करिनो हाइबा खंद्रे महाक्सु फमुंगदा मकोंग अदो यानथरगा असुम फमली असुमना फमलंबदगी करी खलक्लबनो खंगते मकोंग अदो फमुंगदा फट थांगतली अदुगा कांखलदो सट खुमजिल्लगा तुमिन्ना हिपख्रे मसिगी मतुंग ngaiहak लेरगा नोंगसु ngalakli matam aduda sanare do hogulakli mahakna hogulakpada masado ingak ngakli karino aibu ngarang sigi phi singsibu selaga tumbrani ahaima khongsina le khongakta kamai toriba jano madugi ni paduna ne kadai da mu laikhraba jano khangti ngahan makhaidi thinga hogutpani ngasidi onthokna ngalida असुमना नांगतुना सनारेदो हौगलक्लगा युमगी थबक इंखांग तौख्रे सोमदुना थेंबुंगदो अमाइबा हेमचंद्रगी मांगोल फमदुना हेमचंद्रबु ngaइरि इबुंगो हेमचंद्र नंगबु लोइद्रिबरन हे इबुंगो नंगसुबा तपसु तपख्रे हे नचिन नया सेंगबा नमाइ नमित ताबा इरुजा माइथबबु पुंग चारे चंगलबदी बो मी ओरोइको नंग ताता लोइजरे अदो करी तनसे हाइबा करी अमुक तौरबा तादा हाय करी तौब नतेने
natai madu laina yamna henjilene ngarang si ibungo ai ahinga tumdrabani aduga magi samjirei dusu yaruk treni ibungo hoi tada itai mado ai gida laami aduga samjirei dusu aingonda piramle samjirei du horen amaiba maitona phangkhrabadi aikhoi maithi ga dori bani tada magi maiton haibra maithong haibra masigi amaibasi onthokna phatkhrideda magi kasar nupiduga kasarda yawung ilaga leibudu adum leiroge haidede tada amaiba maiton si kasar ningon lobuduro manini bungo nangdi khangri wawede adudi petruk lai hatbasi magi khutsu sudna yawramgani nongma amaibi petruk laina kasar ningon loba haikibadu amaiba maiton si soidna oiba tare mana torpa thabakta amaibi petruk laina thingbaduda phare tata horen numedangdo aina mabu soidna maithiba pigani aduna tado hoisune mi kharaga lakpiro aina bodi khul asigi ahal laman naha punama khomlabari tada are bungo adudi ai amu hallagi ado hore lai khoiram laga natai madu adum phakradaba natrani bungo tada hore andi pharoi hayeng di soidana phani tada fare bungo adudi ai chatleko asomna wari sanaraba matung thembungdu mayumda hankhri numit adugi numedangni haina khibagi matung ina khunja adugi nupa naha miyam ama amaiba hemchandraga loinana amaibi subasini gi thawaina phumkhiba khulgi lokolgi mataida leiba umang aduda laklei mafam ado yoroduna amaiba hemchandrana hai mayam punamak afam sana leibiro aduga mayamne horen amaiba maiton lai kauthorakpada miyamna kibiganuko ngasai aina kijakhiba langhum amubo adugi mangalna mayamda karisu tawba ngamloi adudi ai yumda tada thibunga hallage horen aibu but amana phaduna mafam masida porkani aigi tungda tada thimungchu inirakadoribani matam adu tamayamna aigi ingit khangna aina haikibasingado tawirauko ai chatle mayam sobiya yadeko asumna hainaraba matung hemchandrado satkri khunja mayamsu soidana nangi ingit ki matungina thabak torokani haiduna leihori madugi matung khunja nupa singadusu lumduna mafam chana leiba haukhri masigi matung ngahak leiraga amaiba maitondo lakli thaudok asini wari asigi haurakpada mayamna tabi khibado mataw asomna amaiba maitona thawai amobu kauthok khibadu amaibi subasini ki thawai aduna sakhraba matung amaiba maitondu umang aduda leptuna asum leiri ne hak leraga amaiba hemchandrado thawai aduna puduna lakle aduga amaiba maiton gi mamangda taduna leiri maruta hemchandrana he phatraba maiba nangna karigino asuk phattaba thabak asi tawribasibo madu khangningbra amaiba macha siramdai sida achembadu loina khangjakho leikai asina leiba mafam masai asuki matik tangkhaba mafam masidiki sanasi lupa karor gi man lokthok kadoribani ne adubu khunja mayam si leisin basina thabak asi pangthok pa yajredo maramaduna aina but pet kaya thajinduna leikai asigi mi singbu kihanki miyoi kaya hatkhi adubu nangi amabi petruk lai haibi ai apa sabi ado thonakpadagi ai gi thorang pumba kaikhi marudagi aina mabu loisinba pamadagi amabi subasini gi manakta nongma lakhi amabi petruk leibu karamna loisin sige haibadu tanagi haiduna matam aduta nanga amabi subasini ga sanaramba wari adu tabadagi aina khanki subasini bu mai hauna sawallabadi amaibi petruk leibu amaibi subasini na soidana hatrani haibasi madugi lamanna nangna khungani nangna amaibi subasini bu amu hatkani adumna tawrabadi ai yeknaba ayetpa apunba amadi subasini gi siarado ai gi werani haina aina khangki maramaduna aina subasini gi lai sanabada ayetpa pisinduna
ꯃꯥꯅ ꯁꯥꯟꯅꯔꯤꯕ ꯂꯥꯏ ꯑꯗꯣ ꯃꯉꯣꯟꯗ ꯑꯣꯏꯅ ꯍꯟꯖꯤꯟ ꯍꯟꯗꯨꯅ ꯂꯥꯛꯅꯈꯤ ꯃꯈꯣꯡ ꯄꯥꯏꯗꯨꯅ ꯋꯥꯔꯛꯇ ꯁꯣꯔꯣ ꯁꯣꯔꯣ ꯆꯤꯡꯗꯨꯅ ꯇꯝꯊꯤꯅ ꯑꯣꯠꯈꯤ ꯃꯗꯨꯒꯤ ꯃꯔꯝꯅ ꯃꯥꯒ ꯍꯥꯟꯅ ꯅꯨꯡꯉꯥꯏꯅꯗꯕ ꯀꯩꯁꯨ ꯈꯪꯖꯗꯕ ꯅꯪꯒꯤ ꯑꯃꯥꯏꯕ ꯄꯦꯇꯨꯛ ꯂꯩꯗ ꯑꯣꯏꯅ ꯇꯥꯏꯁꯤꯟꯗꯨꯅ ꯃꯥꯕꯨ ꯃꯤ ꯅꯦꯛꯇꯨꯅ ꯍꯥꯠꯍꯟꯈꯤ ꯃꯗꯨꯒꯤ ꯃꯇꯨꯡ ꯑꯃꯥꯏꯕꯤ ꯁꯨꯕꯥꯁꯤꯅꯤꯁꯨ ꯅꯪꯅ ꯑꯃꯨꯛ ꯍꯥꯠꯈꯤ ꯑꯩꯅ ꯈꯜꯂꯝꯕ ꯄꯨꯝꯕ ꯂꯣꯏꯅ ꯃꯥꯏ ꯄꯥꯛꯈꯤ ꯉꯥꯏꯈꯣ ꯑꯃꯥꯏꯕ ꯅꯪꯅꯗꯤ ꯃꯇꯧ ꯀꯔꯝꯅ ꯑꯩꯅ ꯑꯃꯥꯏꯕꯤ ꯄꯦꯇꯨꯛ ꯂꯩꯕꯨ ꯑꯁꯨꯛꯀꯤ ꯃꯇꯤꯛ ꯅꯨꯡꯁꯤ ꯍꯥꯏꯕꯁꯤ ꯈꯪꯂꯤꯕ ꯑꯗꯨꯒ ꯅꯪꯅ ꯁꯤꯌꯥꯔ ꯈꯥꯏꯕ ꯍꯥꯏꯕꯗꯨꯅ ꯀꯅꯥꯒꯤ ꯁꯤꯌꯥꯔꯅꯣ ꯑꯩꯉꯣꯟꯗ ꯁꯦꯟꯖꯥꯎ ꯄꯥꯏꯕ ꯃꯤꯁꯛ ꯑꯃꯅ ꯊꯕꯛ ꯑꯁꯦ ꯇꯧꯅꯕꯒꯤꯗꯃꯛ ꯂꯨꯄꯥ ꯀꯔꯣꯔ ꯑꯃ ꯄꯤꯔꯛꯀꯅꯤ ꯃꯗꯣ ꯑꯃꯥꯏꯕꯤ ꯁꯨꯕꯥꯁꯤꯅꯤ ꯏꯕꯥꯅꯤ ꯌꯦꯟꯅꯒꯗꯧꯔꯤꯕꯅꯤ ꯑꯗꯨ ꯃꯥ ꯁꯤꯔꯕꯗꯤ ꯄꯤꯗ꯭ꯔꯦꯗꯅ ꯑꯗꯨꯒ ꯑꯃꯅ ꯅꯪꯅ ꯑꯃꯥꯏꯕꯤ ꯁꯨꯕꯥꯁꯤꯅꯤꯒꯤ ꯌꯨꯝꯗꯒꯤ ꯊꯣꯔꯛꯄꯗ ꯑꯗꯨ ꯑꯗꯥ ꯈꯪꯗꯦ ꯑꯩꯒꯤꯗꯤ ꯄꯦꯇꯨꯛ ꯂꯩ ꯁꯣꯛꯄ ꯌꯥꯔꯣꯏ ꯍꯥꯏꯔꯝꯈꯤꯕꯗꯨ ꯀꯥꯎꯔꯕ꯭ꯔꯣ ꯃꯗꯨꯗ ꯑꯩꯅ ꯈꯪꯍꯧꯕꯅꯤꯗ ꯑꯁꯨꯝꯅ ꯅꯣꯏ ꯃꯁꯦꯜ ꯑꯃꯒ ꯂꯥꯟꯅ ꯎꯅꯍꯜꯂꯒ ꯍꯥꯠꯇꯣꯛꯅꯍꯜꯂꯒ ꯑꯩꯅ ꯏꯋꯥ ꯋꯥꯗꯅ ꯁꯦꯟ ꯃꯌꯥꯝꯁꯤꯒꯤ ꯃꯄꯨ ꯑꯣꯏꯔꯒꯦ ꯇꯧꯕꯅꯤꯗ ꯐꯔꯦ ꯍꯧꯖꯤꯛꯇꯤ ꯑꯁꯦꯡꯕꯗꯨ ꯈꯪꯂꯕꯅꯤꯅ ꯁꯤꯔꯣꯅꯦꯀꯣ ꯍꯥꯏ ꯑꯃꯥꯏꯕꯤ ꯁꯨꯕꯥꯁꯤꯅꯤꯒꯤ ꯌꯥꯏꯕꯤꯔꯦꯜ ꯅꯃꯥꯡꯗ ꯂꯩꯔꯤꯕ ꯇꯝꯕ ꯑꯗꯣ ꯅꯪꯒꯤ ꯑꯩꯅ ꯇꯝꯂꯕꯅꯤ ꯂꯧꯖꯔꯣꯗꯣ ꯑꯁꯨꯝꯅ ꯍꯥꯏꯔꯛꯄꯗ ꯑꯃꯥꯏꯕ ꯍꯦꯝꯆꯟꯗ꯭ꯔꯅ ꯈꯨꯟꯖꯥ ꯄꯨꯝꯅꯃꯛ ꯑꯃꯥꯏꯕ ꯑꯁꯦ ꯃꯆꯤꯟ ꯃꯦꯜꯂꯨ ꯍꯥꯏꯅ ꯂꯥꯎꯔꯛꯂꯤ ꯇꯥꯟꯖꯥ ꯑꯗꯨꯗ ꯈꯨꯟꯖꯥ ꯃꯌꯥꯝ ꯑꯃ ꯆꯦꯟꯊꯣꯔꯛꯂꯒ ꯑꯃꯥꯏꯕ ꯃꯥꯏꯇꯣꯟꯕꯨ ꯃꯈꯣꯡ ꯃꯈꯨꯠ ꯐꯥꯗꯨꯅ ꯃꯆꯤꯟ ꯃꯦꯜꯂꯤ ꯃꯗꯨꯗ ꯑꯃꯥꯏꯕ ꯍꯦꯝꯆꯟꯗ꯭ꯔꯅ ꯍꯥꯏꯔꯛꯏ ꯑꯃꯥꯏꯕ ꯑꯆꯧꯕꯧ ꯅꯪ ꯈꯛꯇꯔꯣ ꯄ꯭ꯂꯥꯟ ꯌꯥꯠꯄ ꯍꯩꯔꯤꯁꯤꯕꯣ ꯌꯦꯡꯉꯨ ꯅꯪꯒꯤ ꯊꯋꯥꯏ ꯑꯁꯦ ꯑꯁꯣꯝꯅ ꯍꯥꯏꯔꯛꯄꯗ ꯃꯥꯡꯗ ꯂꯦꯞꯂꯤꯕ ꯅꯨꯄꯤ ꯑꯗꯣ ꯃꯃꯥꯏ ꯅꯣꯟꯈꯠꯂꯛꯂꯤ ꯃꯗꯨꯗ ꯅꯨꯄꯤ ꯑꯗꯣ ꯀꯅꯥꯁꯨ ꯑꯣꯏꯔꯝꯗ꯭ꯔꯤ ꯊꯦꯝꯕꯨꯡꯒꯤ ꯅꯨꯄꯤ ꯁꯅꯥꯔꯩ ꯑꯣꯏꯔꯝꯂꯤ ꯃꯗꯨꯗ ꯑꯃꯥꯏꯕ ꯃꯥꯏꯇꯣꯟꯅ ꯃꯥꯅ ꯎꯃꯪ ꯑꯗꯨꯗꯒꯤ ꯂꯧꯊꯣꯛꯈꯤꯕ ꯊꯋꯥꯏ ꯑꯗꯨꯅ ꯀꯗꯥꯏ ꯆꯠꯈ꯭ꯔꯕ ꯍꯥꯏꯅ ꯈꯜꯂꯤꯉꯩ ꯊꯦꯝꯕꯨꯡꯗꯣ ꯆꯐꯨ ꯑꯃ ꯄꯥꯏꯗꯨꯅ ꯂꯥꯛꯂꯤ ꯑꯗꯨꯗ ꯑꯃꯥꯏꯕ ꯍꯦꯝꯆꯟꯗ꯭ꯔꯅ ꯍꯥꯏꯔꯛꯏ ꯇꯥꯎ ꯑꯃꯥꯏꯕ ꯅꯪꯅ ꯃꯐꯝ ꯑꯁꯤꯗ ꯑꯁꯤꯒꯨꯝꯕ ꯊꯕꯛ ꯑꯁꯦ ꯇꯧꯔꯒꯅꯤ ꯍꯥꯏꯕꯁꯦ ꯑꯃꯥꯏꯕꯤ ꯄꯦꯇꯨꯛ ꯂꯩꯅ ꯍꯥꯟꯅꯅ ꯑꯩꯉꯣꯟꯗ ꯍꯥꯏꯔꯝꯂꯕꯅꯤ ꯑꯃꯥꯏꯕꯤ ꯄꯦꯇꯨꯛ ꯂꯩꯅ ꯁꯤꯕ ꯅꯨꯃꯤꯠ ꯑꯗꯨꯗ ꯇꯥꯍꯧꯕ ꯃꯥꯒꯤ ꯁꯝꯖꯤꯔꯩ ꯑꯗꯨꯗ ꯃꯥꯒꯤ ꯊꯋꯥꯏ ꯃꯤꯔꯦꯜ ꯑꯗꯣ ꯆꯪꯈꯤ ꯃꯗꯨꯒꯤ ꯁꯝꯖꯤꯔꯩ ꯑꯗꯣ ꯏꯇꯩꯃ ꯁꯅꯥꯔꯩꯅ ꯆꯤꯡꯗꯨꯅ ꯑꯩꯒꯤꯗ ꯑꯍꯤꯡ ꯑꯃ ꯂꯥꯛꯈꯤ ꯑꯗꯨꯒ ꯊꯣꯛꯂꯛꯀꯗꯕ ꯄꯨꯝꯕ ꯍꯥꯏꯔꯝꯈꯤ ꯃꯁꯤꯗꯒꯤ ꯑꯩꯈꯣꯏꯅ ꯁꯤꯟꯅꯗꯨꯅ ꯑꯃꯥꯏꯕꯤ ꯁꯨꯕꯥꯁꯤꯅꯤꯒꯤ ꯊꯋꯥꯏ ꯌꯥꯎꯔꯤꯕ ꯆꯐꯨ ꯑꯁꯦ ꯂꯧꯊꯣꯛꯂꯒ ꯎꯃꯪ ꯑꯁꯤꯗ ꯑꯃꯥꯏꯕꯤ ꯄꯦꯇꯨꯛꯂꯩꯒꯤ ꯊꯋꯥꯏ ꯑꯣꯏꯅ ꯂꯩꯍꯟꯈꯤ ꯅꯧꯅ ꯀꯧꯊꯣꯛꯈꯤꯕꯗꯣ ꯑꯃꯥꯏꯕꯤ ꯁꯨꯕꯥꯁꯤꯅꯤꯒꯤ ꯊꯋꯥꯏ ꯅꯠꯇꯦ ꯑꯃꯥꯏꯕꯤ ꯄꯦꯇꯨꯛꯂꯩꯒꯤ ꯊꯋꯥꯏꯅꯤ ꯊꯋꯥꯏ ꯑꯗꯣ ꯍꯧꯖꯤꯛ ꯏꯇꯩꯃ ꯁꯅꯥꯔꯩꯗ ꯁꯥꯗꯣꯡꯂꯤꯕꯅꯤ ꯐꯔꯦ ꯑꯃꯥꯏꯕ ꯍꯧꯖꯤꯛꯇꯤ ꯑꯁꯦꯡꯕ ꯄꯨꯝꯅꯃꯛ ꯈꯪꯂꯕꯅꯤꯅ ꯅꯪꯁꯨ ꯑꯃꯥꯏꯕꯤ ꯁꯨꯕꯥꯁꯤꯅꯤꯒꯤ ꯃꯇꯨꯡ ꯏꯟꯈ꯭ꯔꯣꯅꯦꯀꯣ ꯑꯁꯨꯝꯅ ꯍꯥꯏꯔꯒ ꯏꯪꯒꯤꯠ ꯑꯃ ꯈꯨꯟꯖꯥꯁꯤꯡꯗ ꯄꯤꯈꯤ ꯃꯁꯤꯗꯒꯤ ꯈꯨꯟꯖꯥ ꯑꯃꯅ ꯑꯃꯥꯏꯕ ꯃꯥꯏꯇꯣꯟꯒꯤ ꯃꯪꯍꯧꯔꯤꯗ ꯊꯥꯡꯅ ꯂꯦꯟꯈꯤ ꯑꯁꯨꯝꯅ ꯊꯥꯡꯅ ꯂꯦꯟꯕ ꯂꯣꯏꯔꯕ ꯃꯇꯨꯡ ꯍꯨꯟꯗꯣꯛꯇꯨꯅ ꯊꯅꯝꯂꯤ ꯑꯗꯨꯒ ꯊꯦꯝꯕꯨꯡꯅ ꯄꯥꯏꯔꯤꯕ ꯆꯐꯨ ꯑꯗꯣ ꯑꯃꯨꯛꯀꯁꯨ ꯍꯥꯟꯅꯒꯤ ꯃꯐꯝꯗ ꯍꯥꯟꯅꯒꯨꯝꯅ ꯎꯃꯪ ꯑꯗꯨꯗ ꯐꯨꯝꯂꯒ ꯊꯅꯝꯂꯤ ꯑꯗꯨꯒꯤ ꯃꯇꯨꯡ ꯃꯈꯣꯏ ꯆꯠꯅꯈ꯭ꯔꯤ ꯑꯁꯨꯝꯅ ꯈꯨꯟꯖꯥ ꯃꯌꯥꯝ ꯑꯗꯣ ꯑꯃꯥꯏꯕ ꯍꯦꯝꯆꯟꯗ꯭ꯔꯒꯤ ꯌꯨꯝꯗ ꯌꯧꯔꯕꯗ ꯍꯧꯖꯤꯛ ꯁꯅꯥꯔꯩꯗ ꯆꯪꯂꯤꯕ ꯊꯋꯥꯏ ꯑꯁꯦ ꯃꯥꯒꯤ ꯃꯐꯝꯂꯦꯟꯗ ꯍꯟꯈꯤꯅꯕꯒꯤ ꯂꯥꯏ ꯈꯣꯏꯔꯝꯂꯛꯂꯤ ꯃꯇꯧ ꯑꯁꯨꯝꯅ ꯂꯥꯏ ꯈꯣꯏꯔꯝꯕꯗꯒꯤꯗꯤ ꯁꯅꯥꯔꯩꯗꯣ ꯋꯥꯟꯊꯈ꯭ꯔꯤ ꯃꯗꯨꯗ ꯑꯃꯥꯏꯕ ꯍꯦꯝꯆꯟꯗ꯭ꯔꯅ ꯍꯧꯖꯤꯛꯇꯤ ꯏꯇꯩꯃ ꯁꯅꯥꯔꯩꯗ ꯆꯪꯂꯝꯕ ꯄꯦꯇꯨꯛꯂꯩꯒꯤ ꯊꯋꯥꯏ ꯑꯗꯣ ꯂꯥꯏꯔꯩꯕꯥꯛꯇ ꯆꯠꯈ꯭ꯔꯤ ꯑꯗꯨꯅ ꯀꯔꯤꯁꯨ ꯇꯧꯔꯔꯣꯏ ꯍꯧꯖꯤꯛꯇꯤ ꯈꯨꯟꯖꯥ ꯃꯤꯌꯥꯝ ꯄꯨꯝꯅꯃꯛ ꯌꯨꯝꯗ ꯍꯟꯕ ꯌꯥꯔꯒꯅꯤ ꯑꯁꯨꯝꯅ ꯍꯥꯏꯔꯛꯄꯗꯒꯤ ꯃꯌꯥꯝ ꯑꯗꯣ ꯌꯨꯝꯗ ꯍꯟꯅꯈꯤ ꯃꯁꯤꯒꯤ ꯃꯇꯨꯡ ꯑꯃꯥꯏꯕ ꯍꯦꯝꯆꯟꯗ꯭ꯔꯁꯨ ꯁꯝꯖꯤꯔꯩ ꯑꯗꯣ ꯄꯥꯏꯗꯨꯅ ꯏꯃꯨꯡꯗ ꯆꯪꯂꯛꯂꯤ ꯑꯗꯨꯒ ꯎꯅ ꯁꯥꯕ ꯇꯔꯪ ꯃꯆꯥ ꯑꯃꯗ ꯅꯤꯡꯊꯤꯖꯅ ꯍꯥꯞꯆꯤꯟꯗꯨꯅ ꯊꯝꯈ꯭ꯔꯤ ꯇꯔꯪ ꯑꯗꯨꯗ ꯍꯦꯛ ꯍꯥꯞꯄꯒ ꯁꯝꯖꯤꯔꯩ ꯑꯗꯣ ꯑꯁꯨꯝ ꯀꯪꯁꯤꯜꯂꯛꯇꯨꯅ ꯑꯀꯪꯕ ꯁꯝꯖꯤꯔꯩ ꯑꯣꯟꯈ꯭ꯔꯤ ꯃꯗꯨꯒꯤ ꯃꯇꯨꯡ ꯃꯊꯪꯒꯤ ꯅꯣꯡꯉꯥꯜꯂꯤ ꯑꯃꯥꯏꯕ ꯃꯥꯏꯇꯣꯟꯒꯤ ꯃꯤꯑꯣꯏꯁꯤꯡ ꯂꯥꯛꯇꯨꯅ ꯑꯃꯥꯏꯕ ꯃꯥꯏꯇꯣꯟꯒꯤ ꯑꯁꯤꯕ ꯍꯛꯆꯥꯡ ꯑꯗꯣ ꯎꯃꯪ ꯑꯗꯨꯗꯒꯤ ꯂꯧꯊꯣꯛꯇꯨꯅ ꯃꯊꯧ ꯃꯉꯝ ꯄꯥꯡꯊꯣꯛꯈꯤ ꯑꯁꯨꯝꯅ ꯁꯦꯟꯒꯤꯗꯃꯛ ꯈꯨꯜ ꯑꯃꯕꯨ ꯑꯋꯥ ꯑꯅꯥ ꯇꯥꯍꯜꯂꯝꯕ ꯃꯔꯥꯜ ꯂꯩꯖꯗ꯭ꯔꯕ ꯑꯃꯥꯏꯕꯁꯤꯡꯕꯨ ꯌꯦꯡꯊꯤꯅꯍꯟꯗꯨꯅ ꯍꯟꯈꯤꯕ ꯑꯃꯥꯏꯕ ꯃꯥꯏꯇꯣꯟ ꯈꯨꯟꯖꯥ ꯃꯌꯥꯝꯅ ꯍꯥꯠꯈꯤ ꯃꯁꯤꯗꯒꯤ ꯈꯨꯟ ꯑꯗꯣ ꯏꯪꯅ ꯆꯤꯛꯅ ꯄꯥꯟꯈꯤ
ꯃꯊꯪ ꯃꯅꯥꯎ ꯅꯥꯏꯅ ꯆꯠꯊꯖꯔꯛꯂꯤꯕ ꯑꯀꯪꯕ ꯁꯝꯖꯔꯤ ꯍꯥꯏꯔꯤꯕ ꯃꯅꯤꯄꯨꯔꯤ ꯍꯣꯔꯔ ꯁ꯭ꯇꯣꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯁꯣꯏ ꯑꯔꯥꯟ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯇꯨꯡ ꯇꯥꯔꯛꯄꯗ ꯅꯨꯡꯉꯥꯏꯕ ꯋꯥꯔꯤ ꯀꯌꯥ ꯑꯃꯨꯛ ꯃꯌꯥꯝꯒꯤꯗꯃꯛꯇ ꯄꯨꯗꯨꯅ ꯂꯥꯛꯆꯒꯦ ꯉꯁꯤꯒꯤꯗꯃꯛꯇꯗꯤ ꯃꯌꯥꯝꯕꯨ ꯑꯔꯣꯏꯕꯗ ꯈꯨꯔꯨꯝꯖꯔꯤ